ꯑꯩꯈꯣꯏꯅ 2 Corinthians chapter 5 verses 17 to 21 ꯗ ꯉꯁꯥꯏ ꯄꯥꯈ꯭ꯔꯦ ꯑꯃꯗꯤ ꯎꯕ ꯐꯪꯂꯦ ꯃꯁꯤꯗ ꯏꯁꯣꯔꯅ ꯅꯪꯉꯣꯟꯗ ꯀꯌꯥꯃꯨꯛ ꯅꯨꯡꯁꯤꯕ ꯑꯃꯗꯤ ꯅꯪꯁꯦ ꯀꯌꯥꯃꯨꯛ ꯏꯁꯣꯔꯒꯤ ꯃꯥꯡꯗ ꯃꯃꯜ ꯇꯥꯡꯉꯤ ꯍꯥꯏꯕꯁꯦ ꯈꯪꯕ ꯑꯃꯗꯤ ꯎꯕ ꯐꯪꯂꯦ ꯏꯁꯣꯔꯅ ꯅꯪꯕꯨ ꯅꯨꯡꯁꯤꯃꯟꯕꯒꯤ ꯃꯔꯝꯅ ꯃꯆꯥꯅꯤꯄꯥ ꯑꯃꯈꯛꯇꯗꯣ ꯅꯪꯒꯤꯗꯃꯛꯇ ꯊꯥꯔꯛꯂꯦ ꯍꯥꯏꯔꯒ ꯀꯦꯜꯚꯔꯤꯒꯤ ꯀ꯭ꯔꯣꯁꯇ ꯅꯪꯒꯤ ꯃꯍꯨꯠꯇ ꯁꯤꯕꯤꯈꯤꯕ ꯑꯗꯨꯒꯤ ꯃꯔꯝꯅ ꯑꯐꯕ ꯑꯃꯠꯇ ꯂꯩꯇ꯭ꯔꯕ ꯄꯥꯞꯅ ꯊꯜꯂꯕ ꯏꯁꯣꯔꯒꯤ ꯁꯛꯇꯝꯕꯨ ꯃꯥꯡꯍꯜꯂꯕ ꯃꯨꯠꯍꯟꯈ꯭ꯔꯕ ꯂꯩꯈꯥ ꯇꯥꯍꯟꯈ꯭ꯔꯕ ꯅꯍꯥꯛꯁꯦ ꯑꯃꯗꯤ ꯅꯍꯥꯛꯀꯤ ꯄꯨꯟꯁꯤꯁꯦ ꯉꯁꯤꯗꯤ ꯑꯆꯨꯝꯕ ꯑꯁꯦꯡꯕ ꯏꯁꯣꯔꯒꯤ ꯃꯆꯥ ꯍꯥꯏꯕꯗꯣ ꯑꯣꯏꯍꯟꯕꯤꯔꯦ ꯅꯪꯒꯤ ꯄꯨꯟꯁꯤꯗꯣ ꯅꯪꯅ ꯄꯥꯞꯇ ꯍꯤꯡꯂꯤꯉꯩ ꯑꯃꯣꯠꯄꯅ ꯊꯜꯂꯤꯉꯩ ꯂꯩꯈꯥ ꯇꯥꯔꯤꯉꯩ ꯁꯪꯗꯥꯏꯅꯕꯤꯔꯝꯂꯦ ꯅꯍꯥꯛꯁꯦ ꯖꯤꯁꯨ ꯈ꯭ꯔꯤꯁꯇꯒꯤ ꯃꯄꯥꯜ ꯑꯗꯨꯗꯒꯤ ꯉꯁꯤꯗꯤ ꯑꯅꯧꯕ ꯃꯤꯁꯛ ꯍꯥꯏꯕꯗꯣ ꯑꯣꯏꯍꯟꯕꯤꯔꯦ ꯑꯗꯨꯒ ꯉꯁꯤꯗꯤ ꯅꯪꯁꯦ ꯖꯤꯁꯨ ꯈ꯭ꯔꯤꯁꯇꯒꯤ ꯃꯍꯨꯠ ꯁꯤꯟꯕ ꯍꯥꯏꯕꯗꯤ ꯃꯍꯥꯛꯀꯤ ꯑꯦꯝꯕꯦꯁꯦꯗꯔ ꯑꯃ ꯑꯣꯏꯅ ꯑꯄꯣꯏꯟꯠ ꯑꯃꯗꯤ ꯑꯅꯣꯏꯟꯠ ꯇꯧꯕꯤꯔꯦ ꯖꯤꯁꯨꯅ ꯀꯔꯤ ꯍꯥꯏ ꯅꯍꯥꯛꯁꯦ ꯑꯩꯒꯤ ꯑꯦꯝꯕꯦꯁꯦꯗꯔꯅꯤ ꯆꯠꯂꯣ ꯃꯔꯝ ꯑꯗꯨꯅ ꯆꯠꯂꯦ ꯍꯥꯏꯔꯒ ꯃꯤꯄꯨꯝ ꯈꯨꯗꯤꯡꯃꯛꯇ ꯃꯐꯝ ꯈꯨꯗꯤꯡꯃꯛꯇ ꯑꯩꯒꯤ ꯑꯐꯕ ꯄꯥꯎꯖꯦꯜ ꯍꯥꯏꯕꯗꯤ ꯑꯩꯒꯤ ꯒꯣꯁꯄꯦꯜꯁꯤ ꯁꯟꯗꯣꯛꯎ ꯍꯥꯏꯕꯅꯤ ꯑꯗꯨꯕꯨ ꯉꯁꯤꯗꯤ ꯈ꯭ꯔꯤꯁꯇꯤꯌꯟ ꯑꯌꯥꯝꯕꯅ ꯃꯁꯤ ꯀꯥꯎꯊꯣꯛꯂꯦ ꯍꯥꯏꯔꯒ ꯏꯁꯣꯔꯒꯤ ꯈꯨꯠꯁꯦꯝꯕꯨ ꯌꯦꯡꯊꯤꯔꯒ ꯂꯩꯈ꯭ꯔꯦ ꯖꯥꯠ ꯑꯃꯕꯨ ꯈꯨꯠ ꯊꯤꯜꯂꯦ ꯍꯥꯏꯔꯒ ꯁꯦꯔꯥꯞ ꯇꯧꯕ ꯆꯔꯆ ꯑꯃꯕꯨ ꯈꯨꯟ ꯑꯃꯕꯨ ꯁꯥꯒꯩ ꯑꯃꯕꯨ ꯌꯦꯡꯊꯤꯕꯅ ꯊꯜꯂꯦ ꯍꯥꯏꯔꯒ ꯃꯨꯠꯍꯟꯅꯅꯕ ꯍꯣꯠꯅꯔꯤꯕ ꯃꯤ ꯑꯃꯒꯤ ꯄꯨꯟꯁꯤꯕꯨ ꯂꯩꯈꯥ ꯇꯥꯍꯟꯅꯕ ꯊꯕꯛ ꯃꯌꯥꯝꯁꯦ ꯇꯧꯔꯦ ꯍꯥꯏꯔꯒ ꯏꯁꯣꯔꯒꯤ ꯅꯨꯡꯁꯤꯕꯁꯦ ꯃꯥꯡꯍꯟꯈ꯭ꯔꯦ ꯃꯨꯠꯍꯟꯈ꯭ꯔꯦ ꯃꯗꯨꯔ ꯏꯁꯣꯔꯅ ꯅꯪ ꯑꯩꯕꯨ ꯑꯣꯏꯍꯟꯅꯤꯡꯕꯁꯦ ꯃꯗꯨꯔ ꯏꯁꯣꯔꯅ ꯅꯪꯉꯣꯟꯗ ꯇꯥꯏꯕꯪꯄꯥꯜꯗ ꯊꯥꯔꯛꯄꯒꯤ ꯃꯔꯝꯗꯣ ꯅꯨꯡꯁꯤꯔꯕ ꯏꯆꯤꯜ ꯏꯅꯥꯎꯁꯤꯡ ꯅꯪꯅ ꯄꯥꯞꯀꯤ ꯍꯤꯡꯒꯣꯜ ꯑꯗꯨꯗ ꯌꯦꯡꯊꯤꯅꯕꯒꯤ ꯍꯤꯡꯒꯣꯜ ꯑꯗꯨꯗ ꯇꯣꯈꯥꯏ ꯇꯥꯕꯒꯤ ꯍꯤꯡꯒꯣꯜ ꯑꯗꯨꯗ ꯃꯤ ꯍꯥꯠꯄꯒꯤ ꯍꯨꯔꯥꯟ ꯆꯤꯟꯊꯤꯕꯒꯤ ꯌꯨꯒꯤ ꯅꯤꯁꯥꯒꯤ ꯍꯛꯆꯥꯡꯒꯤ ꯑꯄꯥꯝꯕ ꯀꯂꯛ ꯃꯤꯍꯧꯕ ꯄꯨꯝꯅꯃꯛꯀꯤ ꯄꯨꯟꯁꯤ ꯑꯗꯨꯒꯤ ꯍꯤꯡꯒꯣꯜ ꯑꯗꯨꯗ ꯍꯤꯡꯂꯤꯉꯩ ꯖꯤꯁꯨ ꯈ꯭ꯔꯤꯁꯇꯅ ꯅꯪꯉꯣꯟꯗ ꯀꯧꯔꯛꯈꯤ Where are you? Where are you? ಕದಾಯ್ದನೋ ನಂಗ ಲೋಟ್ಲಿಬ ಕದಾಯ್ದನೋ ಥೊರವು ನಂಗಿ ಪುನ್ಸಿದೋ ಐನ ಸಂಗ್ದಾಯ್ನ ಬಿಖ್ರಗೆ ನಂಗಿ ಪುನ್ಸಿದೋ ಐನ ಸೆಂಗ್ದೋಕ್ ಬಿಖ್ರಗೆ ನಂಗಿ ಪಾಪ್ತು ಐಂಗೊಂದ ಪಿಯು ನಂಗಿ ಪಾಪ್ತು ಐನ ಲೌಖ್ರಗೆ ಚದ್ಲೋ ngasiದಿ ಚದ್ಲೋ ಇಚಾನುಪಿ ಚದ್ಲೋ go ಐನ ನಂಗ್ಬು ಸಂಗ್ದಾಯ್ನ ಬಿಖ್ರೆ ngasiದಿ ತಾಯ್ಬಂಗ್ ಪಾಲ್ದ ನಂಗುಮ್ನ ಪಾಪ್ತ ಹಿಂಗ್ಲಿಬ ನಂಗುಮ್ನ ಅಮೋತ್ಪದ ಹಿಂಗ್ಲಿಬ ನಂಗುಮ್ನ ಅಫಬ ಮತ್ತ ಲೈತನ ಹಿಂಗ್ಲಿಬ ಮಾಗಿ ಪುನ್ಸಿ ಅದುದ ನಂಗುಮ್ನ ಯುಗಿ ಪುನ್ಸಿದುದ ಚತ್ಲಿಬ ಸೈತಾನ್ಗಿ ಥಬಕ್ ತೌರೆ ಹರ್ಗಿ ಹಿಂಗ್ಲಿಬ ಪಾಪ್ಕಿ ಮಿನಾಯ್ ಓಯ್ನ ಹಿಂಗ್ಲಿಬ ಮಹಾಕಿ ಪುನ್ಸಿ ಅದುದ ಚದ್ಲೋ ಅದುಗ ತಮ್ಲುರೋ ಕಂಗಾವ್ನರಬ ಪುನ್ಸಿ ಲೈತಾಫಂ ಖಂಗ್ದ್ರಬ ಮಹಾಕಿ ಪುನ್ಸಿ ಅದುದ ತಮ್ಲುರೋ ಜಿಸು ಕ್ರಿಸ್ತನ ಅಚುಂಬನಿ ಜಿಸು ಕ್ರಿಸ್ತನ ಇಂಥಬನಿ ಜಿಸು ಕ್ರಿಸ್ತದಿ ಪುನ್ಸಿನಿ ತಮ್ಲುರೋ ಮಹಾಕಿ ಪುನ್ಸಿದೋ ನಂಗ್ನ ಸಂಗಾಯ್ಬಿರೋ ಮರಮ್ದಿ ನಂಗ್ದಿ ಐಗೆ ಮಹುತ್ ಸಿನ್ಬ ಮಿಸಕ್ ಅಮ ಒಯ್ಖ್ರೆ ನಂಗ್ದಿ ಅಚುಂಬ ಅಸೇಂಗ್ಬ ಮಿಸಕ್ ಹಾಯ್ಬದು ಒಯ್ಖ್ರೆ ಮಿ ಹಾತ್ಪ ಯೆಂಗ್ಥೀನಬ ತೋಖಾಯ್ ತಾಹನ್ಬ ಜಾತ್ ಬಿಜಾತಿಗೆ